ꯅꯨꯄꯤꯗꯅꯦꯕ ꯑꯩꯅ ꯍꯥꯏꯅꯤꯡꯉꯤꯁꯦ, ꯃꯩꯇꯩ ꯅꯨꯄꯤꯗ ꯑꯩ ꯆꯩꯖꯒꯦꯕ, ꯃꯩꯇꯩ ꯑꯃ ꯑꯣꯏꯅ ꯑꯩ ꯑꯇꯣꯞꯄ ꯃꯨꯁꯂꯤꯝ ꯑꯗꯨꯒ ꯆꯩꯖꯈꯤꯔꯣꯏꯒꯦꯕ꯫ ꯃꯨꯁꯂꯤꯝꯒꯤ ꯅꯨꯄꯥ ꯃꯁꯥ ꯐꯕ ꯕꯣꯗꯤ ꯕꯤꯜꯗꯔꯗꯨꯅ ꯐꯅ ꯍꯧꯔꯒꯁꯨ ꯅꯨꯄꯤ ꯑꯩꯈꯣꯏꯅ ꯌꯥꯕꯤꯗ꯭ꯔꯒꯗꯤ ꯂꯣꯏꯔꯦ ꯍꯥꯏꯕꯅꯤꯗ꯫ ꯅꯁꯥ ꯅꯁꯥ ꯌꯥꯅꯔꯒ ꯊꯦꯡꯅꯔꯨꯔꯒ ꯅꯨꯡꯉꯥꯏꯃꯤꯟꯅꯔꯒ ꯐꯃꯨꯡꯗ ꯑꯥꯔꯊꯀ꯭ꯋꯦꯛ ꯊꯣꯛꯎꯔꯒ ꯚꯥꯏꯕ꯭ꯔꯦꯁꯟ ꯊꯣꯛꯎꯔꯒ ꯍꯧꯖꯤꯛꯇꯅ ꯄ꯭ꯔꯣꯕ꯭ꯂꯦꯝꯗꯣ ꯀ꯭ꯔꯤꯌꯦꯠ ꯑꯣꯏꯔꯒ ꯏꯔꯥꯡ ꯁꯥꯒꯠꯂꯛꯀꯅꯣꯕ꯫ ꯃꯥꯅ ꯑꯩꯕꯨ ꯑꯗꯨ ꯇꯧꯕꯤꯈꯤꯕꯅꯤ, ꯃꯥꯅ ꯑꯗꯨ ꯇꯧꯗꯅ ꯑꯩꯕꯨ ꯊꯦꯡꯕꯤꯈꯤꯕꯅꯤ, ꯑꯗꯨ ꯇꯧꯗꯅ ꯃꯇꯝꯗꯨꯗ ꯅꯣꯏ ꯅꯕꯨꯡ ꯅꯄꯥ ꯇꯥꯍꯧꯕ ꯀꯩꯗꯧꯒꯦ? ꯁꯤꯒꯤ ꯅꯨꯄꯥꯁꯤꯅ ꯑꯩꯉꯣꯟꯗ ꯃꯔꯤ ꯂꯩꯅꯁꯦꯅ ꯍꯥꯏꯔꯦꯅ ꯅꯣꯏ ꯈꯕꯔꯗ ꯐꯣꯡꯗꯣꯛꯄ ꯀꯩꯗꯧꯏ? ꯅꯕꯨꯡ ꯅꯄꯥꯎꯅ ꯇꯥꯛꯄ ꯀꯩꯗꯧꯏ ꯅꯣꯏ, ꯍꯥ? ꯅꯊꯃꯣꯏ ꯋꯥꯔꯛꯄ ꯉꯝꯗꯕꯅꯤ ꯅꯈꯣꯏ꯫ ꯖꯤꯝꯒ ꯉꯥꯅꯨꯒꯒꯤ ꯋꯥꯔꯤ ꯃꯔꯛꯇ ꯂꯨꯍꯣꯡꯕ ꯊꯥ 1 ꯐꯥꯕꯗ ꯉꯥꯏꯔꯤꯕꯤ ꯃꯁꯥ ꯉꯝꯗꯅ ꯍꯣꯁꯄꯤꯇꯥꯜꯗ ꯄꯨꯔꯨꯕꯗ ꯅꯨꯄꯤꯗꯣ ꯊꯥ 8ꯒꯤ ꯄ꯭ꯔꯦꯒꯅꯦꯟ ꯑꯣꯏꯗꯨꯅ ꯂꯩꯔꯝꯂꯦ꯫ ꯅꯤꯄꯥꯗꯣ ꯀꯔꯤ ꯐꯥꯎꯔꯝꯒꯅꯤ? ꯑꯩ ꯐꯥꯎ ꯋꯥꯈꯜ ꯊꯣꯛꯇ꯭ꯔꯦ꯫ ꯁꯪꯒꯣꯏꯗ ꯍꯥꯡꯕ ꯖꯤꯝ ꯑꯥꯔꯅꯣꯜꯒꯤ ꯐꯣꯇꯣ ꯊꯦꯠꯄꯗꯨꯗꯗꯤ ꯅꯨꯄꯤ ꯀꯌꯥ ꯖꯤꯝ ꯁꯥꯟꯅꯔꯝꯗꯦ꯫ AC ꯌꯥꯎꯕ ꯃꯤꯡꯁꯦꯜ ꯑꯄꯥꯛ ꯑꯄꯥꯛꯄ ꯊꯦꯠꯄ ꯕꯤꯜꯗꯤꯡ ꯑꯆꯧꯕꯗ ꯂꯩꯕ ꯖꯤꯝꯗꯨꯗꯗꯤ ꯅꯨꯄꯤ ꯀꯌꯥ ꯁꯥꯟꯅꯕ ꯍꯧꯔꯛꯈꯤ꯫ ꯑꯩꯁꯨ ꯃꯇꯣꯟ ꯀꯛꯀꯅꯤ, ꯃꯇꯣꯟ ꯀꯛꯄꯁꯤꯡꯗ ꯌꯥꯝ ꯉꯥꯎꯅꯔꯦ ꯅꯨꯄꯤꯁꯤꯡꯁꯦ꯫ ꯑꯩꯒꯤ ꯔꯥꯏꯠꯄꯨꯗꯤ ꯅꯠꯇꯦ, ꯅꯨꯄꯤ ꯑꯩꯈꯣꯏ ꯆꯦꯛꯁꯤꯟꯁꯤ, ꯃꯇꯝꯁꯤ ꯌꯥꯝꯅ ꯂꯨꯔꯦ꯫ ꯅꯨꯡꯁꯤꯅꯩꯅꯦ ꯍꯥꯏꯗꯨꯅ ꯏꯁꯥꯒꯤ ꯁꯦꯜꯐ ꯔꯦꯁꯄꯦꯛ ꯃꯥꯡꯍꯟꯒꯨꯝꯁꯤ, ꯃꯄꯥꯟ ꯂꯝꯒꯤ ꯑꯐꯕ ꯃꯇꯧ ꯑꯣꯏꯅ ꯇꯝꯁꯤ꯫ ꯑꯩ ꯏꯁꯥꯅ ꯌꯥꯗꯅ ꯃꯤꯅ ꯑꯩꯉꯣꯟꯗ ꯇꯆ ꯇꯧꯕ ꯉꯝꯔꯣꯏꯗ꯫ ꯅꯤꯄꯥ ꯍꯥꯏꯁꯤ ꯅꯤꯄꯥꯅꯤ꯫ ꯑꯩꯈꯣꯏꯅ ꯌꯥꯗ꯭ꯔꯗꯤ ꯀꯩꯁꯨ ꯅꯤꯄꯥꯅ ꯉꯝꯃꯣꯏ꯫ ꯑꯩꯈꯣꯏ ꯃꯨꯁꯂꯤꯝ ꯅꯨꯄꯤ ꯑꯃꯠꯇꯅ ꯃꯩꯇꯩ ꯅꯤꯄꯥ ꯀꯣꯏꯗꯦ꯫ ꯑꯩꯈꯣꯏꯗꯤ ꯉꯝꯂꯒ ꯃꯩꯇꯩ ꯅꯨꯄꯤꯁꯤꯡꯅ ꯉꯝꯗ꯭ꯔꯤꯁꯦ ꯀꯩꯒꯤꯅꯣ? ꯅꯨꯄꯥꯁꯤꯡꯗꯨꯗꯤ ꯁꯕꯥꯛ ꯐꯥꯛꯑꯦ, ꯃꯁꯛ ꯃꯃꯤꯡ ꯂꯣꯏꯅ꯫ ꯅꯨꯄꯤꯁꯤꯡꯗꯨꯗꯤ FBꯁꯦ ꯅꯣꯛ ꯅꯣꯛꯇꯨꯅ ꯄꯥꯏꯔꯝꯗꯣꯏꯅꯤ, ꯃꯤꯅ ꯈꯪꯉꯝꯃꯔꯣꯏ ꯃꯇꯥꯒꯨꯝ꯫ ꯍꯩ ꯏꯖꯠ ꯌꯣꯜꯂ ꯆꯥꯕꯤꯁꯤꯡ, ꯅꯃꯥꯏꯗꯣ ꯊꯨꯟꯗ ꯄꯥꯟꯕ꯭ꯔꯣ? ꯅꯨꯄꯤꯁꯤꯡꯗꯣ ꯍꯥꯟꯅ ꯍꯥꯠꯂ ꯐꯗꯧꯅꯤ꯫ ꯑꯦꯗꯚꯥꯟꯁ ꯕꯨꯀꯤꯡ ꯇꯧꯅꯔꯛꯑꯣ, RK ꯁꯨꯔ ꯀꯧꯕ ꯑꯃꯁꯨ ꯚꯥꯏꯔꯦꯜ ꯆꯠꯀꯗꯧꯔꯤ ꯍꯥꯏꯔꯤ꯫ ꯖꯤꯝ ꯇ꯭ꯔꯦꯅꯔ ꯄ꯭ꯂꯁ ꯊꯥꯔꯁꯨ ꯊꯧꯕꯅꯤ ꯍꯥꯏ꯫ ꯁꯛ ꯐꯖꯕꯅ ꯀꯩꯝ ꯀꯥꯟꯅꯔꯝꯗ꯭ꯔꯦ, ꯖꯤꯝ ꯇ꯭ꯔꯦꯅꯔ ꯑꯣꯏꯕꯅ ꯊꯤ ꯐ ꯂꯩꯔꯝꯃꯦ ꯍꯥꯏꯔꯤ꯫ ꯖꯤꯝꯒꯤꯗꯨꯁꯨ ꯏꯖꯧ ꯑꯣꯏꯔꯝꯃꯕ, ꯍꯦꯟꯃꯜꯂꯤꯍꯦ, ꯅꯨꯄꯤꯁꯨ ꯈꯨꯠ ꯊꯥꯕ ꯍꯧꯕ ꯌꯥꯔꯦ꯫ ꯅꯝꯗꯅ ꯃꯩꯇꯩ ꯐꯨꯔꯨꯞ ꯃꯨꯠꯂꯅꯤ ꯀꯨꯏꯔꯔꯣꯏ꯫ ꯑꯗꯨꯛ ꯌꯥꯝ ꯒ꯭ꯌꯥꯟ ꯇꯥꯗꯕ, ꯑꯗꯨꯛ ꯌꯥꯝ ꯆꯣꯞꯄꯤꯗꯨꯕꯨ ꯃꯩꯇꯩ ꯅꯨꯄꯥꯗꯒꯤ ꯀꯔꯤ ꯍꯦꯟꯒꯦ ꯂꯝꯁꯥ ꯅꯣꯏꯕꯨ?